ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯨꯠꯅꯥꯏꯗꯕ ꯅꯨꯡꯁꯤꯕ 46ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯃꯤꯑꯣꯏ ꯃꯄꯣꯛ ꯃꯥꯟꯅꯔꯕꯁꯨ ꯄꯨꯟꯁꯤ ꯃꯍꯤꯡꯗꯤ ꯈꯦꯠꯅꯩ, ꯇꯣꯉꯥꯜꯂꯤ꯫ ꯈꯦꯠꯅꯕ ꯂꯩꯇꯕ ꯍꯛꯆꯥꯡ ꯄꯣꯂꯥꯡ ꯑꯣꯏꯔꯕꯁꯨ ꯊꯃꯣꯏꯗꯤ ꯑꯗꯨꯃꯛ ꯈꯦꯠꯅꯔꯤ꯫ ꯑꯐꯕ ꯃꯍꯥꯛꯄꯨ ꯈ꯭ꯋꯥꯡꯆꯦꯠ ꯑꯣꯏꯅ ꯃꯇꯝ ꯄꯨꯝꯕꯗ ꯁꯦꯠꯂꯤꯕꯤ ꯃꯃꯥ ꯑꯣꯏꯕꯤꯅ ꯃꯆꯥꯁꯤꯡꯕꯨꯁꯨ ꯑꯐꯕ ꯃꯥꯏꯀꯩꯗ ꯄꯨꯕꯤꯕꯅꯤ꯫ ꯑꯁꯣꯏꯕ ꯈꯣꯡꯊꯥꯡ ꯎꯕ ꯍꯩꯕꯤ ꯃꯃꯥꯅ ꯃꯆꯥꯒꯤ ꯈꯨꯖꯤꯡ ꯄꯥꯏꯗꯨꯅ ꯂꯝꯕꯤ ꯆꯨꯝꯊꯣꯛꯄꯤ꯫ ꯅꯣꯡꯃ ꯅꯣꯡꯃꯒꯤ ꯐꯠꯇ ꯀꯂꯛ ꯋꯥꯈꯜꯅ ꯃꯁꯥꯕꯨ ꯑꯣꯠꯄ ꯍꯦꯟꯒꯠꯂꯛꯂꯤ꯫ ꯑꯣꯏꯖꯕ ꯑꯄꯥꯝꯕ ꯀꯌꯥꯗꯨꯅ ꯏꯂꯤꯅ ꯍꯦꯟꯅ ꯃꯩ ꯆꯨꯕ ꯍꯦꯜꯂꯛꯂꯦ꯫ ꯊꯣꯏꯕꯤꯕꯨ ꯃꯤꯀꯨꯞ ꯀꯥꯡꯗ ꯌꯦꯡꯁꯤꯟꯕ, ꯁꯦꯟꯅꯕ ꯍꯧꯔꯛꯂꯤ꯫ "ꯕꯦꯝꯃ, ꯊꯦꯡꯗ꯭ꯔꯤꯕ꯭ꯔꯥꯅꯦꯍꯦ ꯅꯣꯏꯕꯣ? ꯂꯣꯏꯁꯤꯜꯂꯨꯔꯣꯗꯅ꯫" ꯃꯅꯦꯝ ꯃꯀꯨꯁꯤꯡꯒꯤ ꯆꯥ ꯍꯩꯅ ꯍꯩꯅ ꯈꯨꯝꯂꯛꯏ ꯊꯣꯏꯕꯤꯗꯣ꯫ "ꯌꯥꯅꯤꯗ ꯏꯃꯥꯁꯤ꯫ ꯄꯣꯊꯥꯔꯒ ꯂꯩꯌꯨ ꯍꯥꯏꯕꯁꯨ ꯌꯥꯗꯦꯗꯣ ꯅꯪꯅ꯫ ꯀꯗꯥꯏ ꯀꯗꯥꯏ, ꯏꯃꯥ ꯍꯩꯕꯤꯔꯒꯦ꯫" "ꯏꯃꯥꯁꯤ, ꯑꯋꯥꯕ ꯊꯕꯛꯁꯨ ꯅꯠꯇꯕꯁꯤꯕꯨ ꯏꯃꯥꯁꯤ꯫ ꯄꯥꯎꯍꯣꯏꯗꯣ ꯃꯄꯥꯟꯗ ꯂꯩꯍꯧꯕ꯭ꯔꯣ ꯏꯃꯥꯁꯦ?" "ꯂꯩꯍꯧꯕꯅꯦ꯫ ꯅꯪ ꯄꯥꯎꯍꯣꯏꯁꯨ ꯃꯕꯣꯛꯁꯨ ꯂꯩꯍꯧꯕꯅꯦ꯫ ꯂꯥꯎ ꯂꯥꯎ, ꯊꯣꯛꯑꯁꯤ ꯂꯥꯎ꯫" ꯃꯅꯦꯝ ꯃꯃꯧ ꯊꯣꯛꯈꯤꯕ ꯑꯗꯣ ꯂꯣꯟ ꯍꯨꯔꯥꯟꯕꯤꯒꯨꯝ ꯌꯦꯡꯂꯤꯕꯤ ꯑꯦꯂꯤꯅꯥꯗꯤ ꯄ꯭ꯔꯣꯛ ꯄ꯭ꯔꯣꯛ ꯆꯥꯛꯂꯤ꯫ ꯍꯟꯗꯛ ꯊꯣꯏꯕꯤ ꯅꯥꯔꯨꯕꯗꯒꯤ ꯏꯃꯨꯡ ꯑꯁꯤꯅ ꯍꯥꯟꯅꯗꯒꯤ ꯍꯦꯟꯅ ꯊꯣꯏꯕꯤꯕꯨ ꯂꯨꯅ ꯇꯧꯕꯤꯕ, ꯅꯨꯡꯁꯤꯕꯤꯕ ꯍꯦꯟꯒꯠꯄꯒꯨꯝ ꯇꯧꯔꯤ꯫ ꯑꯋꯥꯕ ꯇꯥꯅꯕ, ꯃꯥꯡꯅꯕ ꯁꯤꯜꯂꯨꯕꯅꯤ ꯍꯦꯟꯅ ꯑꯐꯕ ꯃꯥꯏꯀꯩ ꯑꯃꯗ ꯆꯠꯄꯒꯨꯝ ꯑꯦꯂꯤꯅꯥꯗꯨ ꯈꯣꯏꯁꯥꯎꯅꯅ ꯃꯨꯔꯨꯝ ꯃꯨꯔꯨꯝ ꯁꯣꯜꯂꯛꯏ꯫ "ꯑꯃ ꯅꯠꯇ꯭ꯔꯒ ꯑꯃ꯫ ꯁꯣꯏꯅꯥꯎ ꯑꯉꯥꯡ, ꯁꯣꯏꯅꯥꯎ ꯅꯪꯕꯨꯗꯤ ꯀꯩꯗꯧꯅꯨꯡꯗ ꯑꯩꯅꯅꯦ ꯈꯛ ꯅꯨꯡꯉꯥꯏꯍꯜꯂꯣꯏ꯫ ꯅꯪꯒꯤ ꯂꯝꯕꯤ ꯈꯨꯗꯤꯡꯗ ꯑꯩꯅ ꯇꯤꯡꯈꯪ ꯑꯣꯏꯒꯅꯤ꯫ ꯍꯥꯏꯒꯦ ꯑꯃꯨꯛꯁꯨ, ꯍꯥꯏꯒꯦ꯫ ꯅꯪꯕꯨꯗꯤ ꯅꯨꯡꯉꯥꯏꯅ ꯊꯝꯂꯣꯏ꯫ ꯑꯩ ꯁꯤꯔꯕꯁꯨ ꯅꯪꯕꯨꯗꯤ ꯍꯥꯠꯂꯝꯒꯅꯤ꯫" ꯊꯥ ꯐꯥꯕꯒꯤ ꯆꯥꯛꯀꯧꯕ ꯆꯠꯂꯨꯕ ꯅꯨꯃꯤꯠ ꯑꯗꯨꯗꯒꯤ ꯉꯁꯤꯅ ꯑꯍꯥꯟꯕ ꯃꯄꯥꯝ ꯂꯝꯗꯝ ꯆꯠꯄ ꯅꯨꯃꯤꯠꯅꯤ꯫ ꯃꯥꯏꯊꯣꯡꯗꯨ ꯃꯀꯥ ꯂꯥꯝꯈ꯭ꯔꯦ ꯉꯁꯤꯗꯤ ꯅꯤꯉꯣꯜ ꯑꯣꯏꯕꯤꯗꯣ꯫ ꯅꯨꯡꯁꯤꯕꯤ ꯁꯦꯟꯅꯥꯏ, ꯅꯨꯡꯁꯤꯕ ꯐꯖꯕ ꯄꯨꯝꯕ ꯏꯇꯤꯟꯗꯨꯅ ꯉꯥꯟꯊꯣꯏꯔꯤꯕꯤꯅꯤ꯫ ꯁꯣꯐꯥꯗꯨ ꯁꯤꯟ ꯊꯨꯡꯉꯤ꯫ ꯐꯤ ꯐꯅꯦꯛꯅ ꯑꯃꯃꯨꯛ ꯊꯥꯡꯒꯠ, ꯑꯃꯃꯨꯛ ꯊꯥꯡꯒꯠꯇꯨꯅ ꯀꯔꯝ ꯀꯔꯝꯕ ꯃꯆꯨ ꯆꯥꯟꯅꯩ, ꯆꯥꯟꯅꯅꯤ ꯀꯟꯅ ꯈꯜꯂꯤ꯫ ꯐꯅ ꯀꯨꯏꯔꯕꯅꯤ ꯈꯜꯂꯤꯕꯗꯨꯃꯁꯨ꯫ ꯂꯣꯏꯁꯤꯟꯕ ꯂꯣꯏꯔꯗꯨꯅ ꯁꯤꯡꯒꯜ ꯁꯣꯐꯥꯗꯨꯗ ꯐꯝꯂꯤꯕ ꯅꯨꯄꯥꯗꯨ ꯅꯨꯄꯤ ꯃꯥꯒꯤ ꯍꯔꯥꯎꯖꯕ, ꯃꯥꯏꯊꯣꯡ ꯃꯀꯥ ꯂꯥꯝꯖꯕ ꯃꯇꯧꯗꯨ ꯃꯃꯤꯠ ꯀꯨꯞꯇ ꯌꯦꯡꯂꯤ꯫ "ꯀꯨꯏꯃꯜꯂꯦ, ꯂꯣꯏꯁꯤꯜꯂꯣ, ꯊꯦꯡꯂꯅꯤ" ꯍꯥꯏꯕ ꯋꯥꯍꯩ ꯑꯝꯇꯁꯨ ꯍꯥꯏꯔꯛꯇꯦ꯫ ꯌꯦꯡꯂꯤ ꯄꯦꯟꯅ ꯃꯇꯧ ꯑꯗꯨ, ꯑꯗꯨꯛ ꯌꯥꯝ ꯅꯨꯡꯁꯤꯕꯤ ꯃꯇꯧ ꯑꯗꯨ꯫ "ꯍꯥꯏ, ꯊꯣꯏꯕꯤ, ꯄꯨꯡꯁꯦ ꯑꯥ ꯌꯧꯔꯦꯅꯦ, ꯂꯣꯏꯗ꯭ꯔꯤꯕꯔꯣ ꯅꯣꯏꯕꯣ?" ꯗꯦꯃꯤꯀꯥꯅ ꯃꯈꯥꯗꯒꯤ ꯂꯥꯎꯔꯛꯄꯗꯨꯗ ꯑꯔꯅꯥꯕ ꯒ꯭ꯌꯥꯟ ꯈꯪꯂꯥꯛ ꯂꯥꯛꯏ꯫ ꯐꯨꯛ ꯍꯧꯒꯠꯇꯨꯅ ꯍꯦꯟ ꯋꯥꯆꯇꯨ ꯊꯥꯡꯒꯠꯇꯨꯅ ꯌꯦꯡꯂꯨꯏ꯫ "ꯊꯦꯡꯉꯦ, ꯂꯣꯏꯁꯤꯜꯂꯨ꯫ ꯑꯩ ꯄꯣꯠ ꯆꯩ ꯒꯥꯔꯤꯗ ꯍꯥꯞꯆꯤꯜꯂꯝꯃꯒꯦꯀꯣ꯫" "ꯍꯣꯏ꯫" ꯃꯆꯥꯅꯨꯄꯥ ꯀꯨꯝꯂꯛꯄ ꯎꯕꯗ ꯗꯦꯃꯤꯀꯥꯅ, "ꯕꯦꯝꯃꯕꯨ ꯂꯣꯏꯗ꯭ꯔꯤꯕꯔꯣ? ꯂꯝ ꯂꯥꯞꯄꯤꯅꯦ꯫ ꯉꯥꯏꯍꯥꯛ ꯂꯩꯔꯗꯤ ꯍꯜꯂꯛꯄ ꯑꯃꯨꯛ ꯌꯥꯔꯅꯦ꯫" "ꯂꯣꯏꯍꯧꯔꯦ ꯃꯥꯕꯣꯛ꯫" ꯂꯩꯃꯅ, "ꯄꯣꯠ ꯆꯩ ꯑꯋꯥꯠ ꯑꯄꯥ ꯂꯩꯅꯤꯀꯣ, ꯍꯥꯟꯅ ꯍꯥꯞꯆꯤꯟꯅꯕ ꯇꯧ꯫" ꯃꯅꯦꯝ ꯑꯅꯤꯅ ꯉꯔꯥꯡꯗꯒꯤ ꯀꯩꯊꯦꯜ ꯀꯥꯗꯨꯅ ꯃꯃꯧꯅ ꯃꯄꯥꯝ ꯀꯨꯝꯕꯗ ꯄꯨꯟꯅꯕꯅꯤ ꯍꯥꯏꯗꯨꯅ ꯑꯆꯥ ꯑꯊꯛ ꯀꯌꯥ ꯑꯃ ꯂꯩꯔꯨꯔꯕꯅꯤ꯫ ꯁꯂꯥꯏꯅ, "ꯊꯣꯏꯕ, ꯑꯍꯥꯟꯕ ꯃꯄꯥꯝ ꯆꯠꯄꯅꯤ꯫ ꯊꯦꯡꯅ ꯃꯝꯅ ꯂꯩꯕ ꯐꯠꯇꯦꯀꯣ, ꯃꯝꯗ꯭ꯔꯤꯉꯩꯗ ꯌꯧꯔꯛꯅꯕ ꯇꯧ꯫" "ꯍꯣꯏ ꯄꯥꯎꯍꯜ꯫" ꯃꯌꯥꯝꯗꯣ ꯊꯣꯏꯕꯤ ꯊꯣꯛꯂꯛꯄ ꯉꯥꯏꯅꯔꯤ꯫ ꯃꯌꯥꯝꯗꯨꯒꯤ ꯃꯔꯛꯇꯒꯤ ꯅꯨꯄꯥ ꯃꯥꯅ ꯑꯃꯨꯛꯀ ꯍꯦꯟꯅ ꯆꯔꯥꯡꯅꯩ꯫ ꯐꯖꯩ ꯈꯪꯂꯕꯅꯤ ꯃꯥꯒꯤ ꯊꯋꯥꯏ ꯑꯣꯏꯕꯤꯗꯣ꯫ ꯑꯃꯨꯛꯀ ꯍꯦꯟꯅ ꯅꯤꯡꯊꯤꯖꯅ ꯐꯖꯅ ꯀꯦꯍꯧꯕꯅꯤ꯫ ꯎꯅꯤꯡꯂꯛꯏ ꯉꯥꯏꯉꯝꯗꯅ꯫ ꯌꯦꯡꯅꯤꯡꯕꯅ ꯂꯥꯡꯇꯛꯅꯔꯛꯏ ꯂꯝꯍꯦꯜꯂꯕ ꯃꯤꯠ ꯑꯅꯤꯗꯨꯅ ꯏꯃꯨꯡꯂꯣꯝꯗ ꯃꯤꯠ ꯀꯨꯞꯇ ꯌꯦꯡꯂꯤ꯫ ꯊꯣꯛꯂꯛꯂꯤ ꯏꯪꯅ ꯉꯥꯟꯊꯣꯏꯕꯤ ꯂꯦꯝꯖꯕꯤꯗꯣ꯫ ꯀ꯭ꯔꯤꯝ ꯃꯆꯨꯒꯤ ꯃꯄꯥꯟ ꯅꯥꯏꯕꯤ ꯐꯅꯦꯛ꯫ ꯐꯅꯦꯛꯇꯨꯒ ꯆꯥꯟꯅ ꯆꯨꯅꯖꯕꯤ ꯀ꯭ꯔꯤꯝ ꯀꯂꯔꯗ ꯋꯥꯏꯅ ꯃꯄꯥꯟ ꯆꯜꯂꯤꯕꯤ ꯔꯥꯅꯤ ꯐꯤ꯫ ꯌꯦꯠꯀꯤ ꯅꯥꯞꯄꯗ ꯃꯥꯒꯤꯗꯤ ꯂꯩꯇꯦꯡ ꯑꯣꯏꯖꯕꯤ ꯅꯨꯡꯁꯤꯕꯤ ꯃꯇꯥꯔꯣꯏ ꯅꯥꯆꯣꯝꯗꯨ ꯆꯦꯜꯂꯤ꯫ ꯀꯔꯤꯅꯤ ꯍꯥꯏꯅ ꯁꯩꯊꯥꯒꯗꯧꯔꯤ? ꯀꯔꯤꯒ ꯆꯥꯡꯗꯝꯅꯒꯗꯧꯔꯤ ꯅꯨꯄꯥ ꯃꯥꯅ? ꯇꯣꯉꯥꯟꯕ ꯁꯪꯁꯥꯔ ꯑꯃꯗ ꯄꯨꯕꯤꯈ꯭ꯔꯦ ꯃꯥꯒꯤ ꯂꯝꯍꯦꯟꯕꯤꯗꯨꯅ꯫ ꯄꯥꯝꯃꯨꯔꯛꯏ, ꯀꯅꯥꯝꯇꯅ ꯎꯍꯟꯅꯤꯡꯗꯦ ꯑꯁꯨꯛ ꯐꯖꯕꯤ ꯃꯇꯧꯗꯣ꯫ ꯈꯝꯕꯟꯕ ꯀꯜꯂꯛꯄ ꯐꯥꯎꯔꯛꯏ ꯃꯃꯥ ꯃꯄꯥꯅ ꯌꯦꯡꯖꯕꯗꯣ꯫ ꯆꯞ ꯃꯥꯟꯅꯩ ꯃꯅꯦꯝ ꯑꯅꯤꯗꯨꯁꯨ꯫ ꯃꯌꯥ ꯀꯥꯕ ꯃꯈꯩ ꯃꯃꯧꯕꯨ ꯌꯦꯡꯖꯩ꯫ ꯊꯧꯉꯝꯁꯨ ꯑꯣꯐꯤꯁ ꯆꯠꯅꯕ ꯊꯣꯔꯛꯄꯅꯤ꯫ ꯅꯣꯛꯐꯦꯠ ꯇꯞꯂꯞꯅ, "ꯅꯃꯧꯅ ꯈꯨꯔꯨꯝꯃꯤꯌꯦ꯫" ꯃꯃꯥ ꯗꯦꯃꯤꯀꯥꯒꯤ ꯃꯇꯧꯗꯨꯗ ꯅꯣꯛꯃꯤ ꯅꯣꯛꯃꯤ ꯂꯛꯅꯔꯛꯄꯅꯤ ꯊꯧꯉꯝꯅ꯫ "ꯍꯥ? ꯍꯣꯏꯅꯦꯍꯦ, ꯌꯥꯔꯦ ꯌꯥꯔꯦ, ꯆꯠꯂꯨꯔꯣ ꯆꯠꯂꯨꯔꯣ, ꯐꯖꯅ ꯆꯠꯂꯨꯀꯣ꯫" ꯃꯅꯦꯝ ꯃꯀꯨ ꯈꯨꯔꯨꯝꯖꯗꯨꯅ ꯃꯄꯥꯝ ꯂꯝꯗꯝ ꯄꯥꯡꯂꯛꯏ ꯁꯥꯕꯤ ꯁꯅꯧ ꯑꯅꯤꯗꯣ꯫ ꯂꯝꯕꯤꯗ ꯑꯔꯅꯥꯞꯇꯤ ꯒꯥꯔꯤ ꯊꯧꯔꯤꯕꯗꯣ ꯈꯣꯏꯖꯪꯗ꯭ꯔꯕꯅꯤ꯫ ꯃꯤꯠꯆꯤꯅ ꯊꯣꯏꯕꯤꯗ ꯃꯤꯀꯨꯞ ꯀꯥꯡꯗ ꯐꯠ ꯐꯠ ꯌꯦꯡꯂꯛꯏ꯫ "ꯑꯁ, ꯀꯩꯅꯣꯕ? ꯒꯥꯔꯤꯗꯣ ꯐꯖꯅ ꯊꯧꯋꯣ꯫ ꯁꯤꯃꯤꯅꯥꯔꯁꯦ ꯍꯥꯏꯔꯣ?" ꯅꯣꯛꯃꯤ ꯅꯣꯛꯃꯤ ꯑꯃꯗꯨꯃꯁꯨ, "ꯁꯤꯍꯜꯂꯣꯏꯗ, ꯁꯣꯛꯍꯜꯂꯣꯏꯗ꯫ ꯌꯥꯝꯕꯨꯡꯅ ꯊꯧꯕ ꯒꯥꯔꯤꯗꯕꯨ ꯀꯝꯗꯧꯅ ꯅꯪꯕꯨ ꯁꯣꯛꯍꯟꯗꯣꯏꯅꯣ? ꯀꯩꯝ ꯇꯧꯔꯣꯏ, ꯊꯥꯖꯧꯀꯣ꯫" ꯁꯣꯝꯗꯁꯨ ꯊꯣꯏꯕꯤꯒꯤ ꯏꯃꯨꯡ ꯄꯨꯂꯞꯇꯣ ꯊꯣꯏꯕꯤꯕꯨ ꯉꯥꯏꯕꯗ ꯋꯥꯔꯕꯅꯤ꯫ ꯃꯌꯥꯝꯗꯨꯗꯒꯤ ꯆꯅꯨꯅ ꯑꯃꯨꯛꯀ ꯍꯦꯟꯈ꯭ꯔꯦ꯫ ꯑꯃꯨꯛ ꯁꯥꯎꯅ ꯆꯩ, ꯑꯃꯨꯛꯁꯨ ꯅꯨꯡꯁꯤꯅ ꯆꯩ꯫ ꯂꯥꯛꯄ ꯅꯥꯏꯗꯦ ꯍꯥꯏꯗꯨꯅ ꯏꯁꯧ ꯃꯆꯥ ꯑꯃ ꯀꯟꯅ ꯀꯥꯝꯊꯔꯤꯉꯩ ꯈꯪꯍꯧꯗ ꯁꯨꯃꯥꯡ ꯇꯝꯅ ꯒꯥꯔꯤꯗꯣ ꯊꯧꯖꯤꯜꯂꯛꯏ꯫ ꯏꯁꯧꯒ ꯄꯨꯝꯆꯥꯏ ꯐꯤꯗ꯭ꯔꯤꯡ ꯐꯤꯗ꯭ꯔꯤꯡ ꯆꯣꯡꯗꯨꯅ ꯒꯥꯔꯤ ꯇꯝꯅ ꯍꯦꯛꯇ ꯆꯦꯟꯁꯤꯟꯈ꯭ꯔꯦ ꯆꯅꯨꯗꯣ꯫ ꯊꯣꯏꯕꯤꯅ ꯊꯣꯡ ꯍꯥꯡꯗꯣꯛꯄꯒ ꯅꯪꯕ ꯅꯠꯇꯦ, ꯃꯥꯅ ꯍꯦꯛꯇ ꯊꯣꯡꯗꯣ ꯍꯥꯡꯗꯣꯔꯛꯇꯨꯅ ꯊꯣꯏꯕꯤꯕꯨ ꯆꯤꯡꯊꯩ, ꯆꯦꯆꯦꯠ ꯀꯣꯟꯁꯤꯟꯗꯨꯅ, "ꯏꯇꯥ ꯅꯨꯡꯁꯤꯕꯤ, ꯅꯨꯡꯁꯤꯕꯤ!" ꯇꯤꯅꯥꯗꯣ ꯅꯣꯛꯂꯗꯨꯅ, "ꯑꯁ, ꯏꯃꯨꯡꯗ ꯍꯥꯟꯅ ꯆꯪꯂꯛꯈꯣꯅꯦ ꯅꯣꯏꯕꯥꯅꯤꯕꯣ꯫ ꯌꯦꯜꯂꯛꯈꯤꯅꯨꯀꯣ ꯑꯝꯇ꯫" ꯆꯅꯨꯒꯤ ꯄꯥꯎꯈꯨꯝꯗꯨꯗ ꯇꯤꯅꯥꯗꯣ ꯑꯣꯟꯁꯤꯟꯕ ꯇꯜꯂꯦ꯫ ꯑꯔꯅꯥꯞ ꯕꯦꯕꯥꯔ ꯈꯪꯅ ꯃꯅꯦꯝ ꯃꯀꯨꯕꯨ ꯃꯈꯣꯡ ꯁꯣꯛꯅ ꯈꯨꯔꯨꯝꯃꯤ꯫ ꯖꯤꯇꯦꯟꯅ, "ꯌꯥꯔꯦ, ꯌꯥꯔꯦ, ꯆꯪꯉꯨ꯫ ꯐꯤ ꯍꯣꯡꯗꯣꯛꯎꯔꯣ, ꯆꯠꯂꯣ꯫" ꯁꯨꯕꯣꯟꯅ, "ꯂꯥꯎ, ꯂꯥꯎ꯫ ꯏꯕꯥꯏ, ꯌꯥꯔꯦ, ꯌꯥꯔꯦ, ꯆꯪꯉꯁꯤ ꯂꯥꯎ꯫" ꯑꯔꯅꯥꯞ ꯒꯥꯔꯤ ꯃꯅꯤꯡꯗꯒꯤ ꯃꯃꯥ ꯑꯅꯤꯅ ꯃꯃꯧꯒꯤꯗꯃꯛ ꯂꯩꯕꯤꯔꯛꯄ ꯄꯣꯠ ꯆꯩꯁꯤꯡꯗꯨ ꯊꯥꯡꯗꯔꯛꯏ꯫ ꯊꯣꯏꯕꯤꯒ ꯆꯅꯨꯒꯗꯤ ꯍꯟꯅ ꯌꯦꯡꯕꯤꯔꯝꯕ ꯅꯠꯇꯦ, ꯋꯥꯔꯤ ꯁꯥꯟꯅ ꯁꯥꯟꯅꯗꯨꯅ ꯆꯪꯈ꯭ꯔꯦ꯫ ꯃꯦꯝꯇꯣꯟꯅ, "ꯍꯥꯏ, ꯀꯔꯤ ꯀꯔꯤꯅꯣꯅꯦ ꯍꯩ ꯃꯌꯥꯝꯗꯨꯕꯣ? ꯑꯁꯨꯛ ꯌꯥꯝꯅ ꯍꯧꯅꯕ꯭ꯔꯅꯦ ꯅꯣꯏꯕꯣ?" ꯑꯔꯅꯥꯞꯇꯨ ꯅꯣꯛꯐꯦꯠꯇꯃꯛ ꯇꯧꯏ꯫ ꯇꯤꯅꯥꯁꯨ ꯆꯪꯁꯤꯟꯗꯨꯅ ꯄꯣꯠ ꯆꯩꯗꯨ ꯊꯥꯡꯖꯤꯟꯕ ꯌꯥꯎꯔꯛꯏ꯫ ꯆꯅꯨꯅ, "ꯀꯩꯅꯣ ꯅꯪꯗꯤ ꯂꯨꯛꯁ ꯑꯃ ꯇꯧꯔꯝꯃꯦ ꯍꯥꯏ ꯋꯥꯅꯤ, ꯃꯇꯥ ꯅꯪꯕꯣ?" ꯊꯣꯏꯕꯤꯒꯤ ꯄꯥꯝꯕꯣꯝꯗ ꯁꯦꯠ ꯊꯥꯏ꯫ "ꯅꯠꯇꯦ, ꯏꯝꯐꯥꯜ ꯅꯨꯄꯤ ꯌꯥꯝ ꯊꯤ ꯃꯥꯟꯈ꯭ꯔꯦ ꯍꯥꯏꯕ꯫ ꯃꯣꯏ ꯏꯝꯐꯥꯜ ꯅꯨꯄꯤꯗꯒꯤ ꯅꯪꯅ ꯂꯣꯏ ꯍꯦꯟꯈ꯭ꯔꯦ ꯍꯥꯏ ꯋꯥꯅꯤ꯫ ꯑꯁ, ꯈꯪꯗꯦꯗ, ꯑꯩ ꯉꯥꯎꯔꯦ, ꯑꯩ ꯋꯥꯟꯊꯔꯦ ꯅꯨꯄꯤ꯫ ꯅꯋꯥꯁꯤꯗꯤ ꯀꯩ ꯑꯣꯏꯔꯝꯃꯅꯤ? ꯋꯥ, ꯋꯥ ꯍꯥꯏꯁꯤꯅꯦ ꯑꯩꯅ꯫" ꯃꯈꯨꯠ ꯑꯅꯤꯅ ꯊꯕꯥꯛꯇ ꯊꯝꯗꯨꯅ ꯋꯥꯟꯊꯔꯦ ꯍꯥꯏꯕꯒꯨꯝ ꯐꯃꯨꯡꯗꯨꯗ ꯗꯝ ꯇꯥꯏ꯫ "ꯍꯩ, ꯇꯥꯅꯤꯡꯗꯦꯀꯣ ꯌꯥꯝꯅ꯫" ꯑꯃꯨꯛ ꯐꯨꯛ ꯍꯧꯒꯠꯇꯨꯅ, "ꯅꯠꯇꯦ, ꯑꯝꯇ ꯉꯥꯏꯈꯣꯅꯦ꯫ ꯁꯤ ꯅꯪꯅ ꯁꯤꯔꯤꯕ ꯆꯤꯜꯂꯤꯕ ꯃꯌꯥꯝꯁꯤꯕꯨ ꯁꯅꯥ ꯉꯥꯛꯇꯔꯕ? ꯍꯥ? ꯑꯃꯥꯟꯕꯤꯔꯣ, ꯑꯁꯦꯡꯕꯤꯔꯣ?" ꯊꯣꯏꯕꯤ ꯆꯅꯨꯗ ꯈꯨꯅꯤꯡꯅ ꯐꯠ ꯊꯤꯜꯂꯗꯨꯅ, "ꯀꯥꯏꯗꯩ ꯑꯃꯥꯟꯕꯤꯅꯣ? ꯁꯅꯥ ꯑꯁꯦꯡꯕꯅꯤ꯫" "ꯑꯩꯌꯥ, ꯀꯩꯅꯣ ꯍꯥꯏꯁꯤꯕꯣ? ꯁꯤ ꯃꯌꯥꯝꯁꯤꯕꯣ?" ꯁꯤꯔꯤꯕ ꯂꯤꯛ ꯑꯗꯨꯗ ꯃꯈꯨꯠꯅ ꯆꯥꯡ ꯑꯣꯟꯗꯨꯅ ꯇꯝꯃꯤ꯫ ꯃꯊꯪ ꯃꯊꯪ ꯀꯨꯝꯍꯩ ꯑꯃꯅꯤ ꯉꯥꯏꯍꯥꯛꯇꯨꯗ ꯆꯅꯨꯅ, "ꯅꯨꯄꯤ ꯅꯪꯀꯣ, ꯅꯪ ꯃꯍꯥꯔꯥꯅꯤꯅ ꯀꯩꯗꯧꯖꯔꯨꯅꯦ? ꯋꯥ ꯍꯥꯏꯁꯤꯅꯤ, ꯑꯃꯨꯛꯀꯁꯨ ꯋꯥ꯫ ꯁꯤ ꯅꯪꯒꯤ ꯉꯥꯛꯇꯔꯣ?" "ꯅꯠꯇꯦꯗ꯫" ꯆꯅꯨ ꯃꯃꯤꯠꯀꯗꯨ ꯂꯥꯎꯊꯣꯛꯂꯗꯨꯅ, "ꯍꯥ? ꯀꯩꯅꯣ ꯍꯥꯏꯁꯦ? ꯀꯅꯥꯏꯅꯣ ꯑꯗꯨꯗꯤ?" "ꯑꯩꯒꯤꯗꯤ ꯁꯨꯝꯕ ꯑꯝꯇ ꯍꯥꯄꯛꯇꯦ꯫ ꯑꯩꯈꯣꯏꯗꯤ ꯌꯥꯝ ꯋꯥꯔꯤꯗꯨꯗꯤ꯫ ꯅꯪ ꯈꯪꯉꯤ ꯅꯠꯇ꯭ꯔꯣ? ꯁꯤꯗꯤ ꯃꯥꯏꯅꯤ꯫" "Who is ꯃꯥ?" "ꯌꯥꯝꯕꯨꯡꯒꯤ꯫" ꯆꯅꯨ ꯍꯟꯗꯛꯅ ꯍꯦꯟꯅ ꯀꯟꯅ ꯊꯥꯔꯛꯏ ꯈꯨꯕꯥꯛꯇꯨꯅ ꯊꯣꯏꯕꯤꯒꯤ ꯄꯥꯝꯕꯣꯝꯗ꯫ ꯊꯣꯏꯕꯤ ꯁꯨꯒꯠꯇꯨꯅ ꯄꯥꯏꯁꯤꯜꯂꯤ꯫ "ꯍꯩ ꯁꯣꯅꯣ, ꯏꯆꯨ ꯇꯤꯟꯅꯗꯕꯤ, ꯑꯩꯒꯤ ꯅꯠꯇꯦꯅꯦ꯫ ꯅꯋꯥꯗꯨ ꯅꯪꯒꯤ ꯅꯠꯇ꯭ꯔꯗꯤ ꯃꯤꯒꯤꯔꯣ? ꯅꯪꯒꯤ ꯃꯥꯒꯤꯅ ꯇꯣꯉꯥꯟ ꯇꯣꯉꯥꯟ ꯑꯃꯨꯛ ꯂꯩꯕ꯭ꯔꯥꯃꯦ? ꯁꯣꯅꯣꯖꯥꯎ, ꯑꯉꯥꯎꯕꯤ!" "ꯉꯥꯎꯗꯦ ꯀꯩꯁꯨ꯫ ꯃꯤꯒꯤꯗꯤ ꯅꯨꯄꯥ ꯄꯩꯁꯥ ꯄꯥꯏꯕꯒꯁꯦ ꯌꯥꯗꯦꯀꯣ꯫ ꯃꯣꯏ ꯃꯣꯏꯗꯤ ꯀꯩꯅꯣꯁꯦ ꯂꯪꯇ꯭ꯔꯤꯛ ꯍꯦꯛ ꯂꯪꯍꯜꯂꯤꯗ꯫" ꯃꯈꯨꯠ ꯑꯅꯤ ꯐꯠ ꯂꯣꯟꯅꯗꯨꯅ ꯃꯊꯛ ꯇꯦꯟꯈꯠꯂꯤ꯫ "ꯃꯄꯨ ꯏꯕꯨꯡꯉꯣ, ꯅꯅꯥꯏꯒꯤꯁꯨ ꯑꯁꯤꯒꯨꯝꯕꯗꯤ ꯍꯥꯏꯖꯔꯣꯏ꯫ ꯑꯁꯤꯃꯛꯇꯤꯅꯦ ꯅꯅꯥꯏꯒꯤ ꯁꯛꯁꯤꯅ ꯐꯪꯂꯔꯣꯏ ꯈꯪꯖꯩ꯫ ꯁꯨꯃꯥꯏꯅ ꯂꯪꯇ꯭ꯔꯤꯛ ꯂꯪꯕꯤꯍꯟꯗ꯭ꯔꯁꯨꯅꯦ, ꯈꯤꯇꯪ ꯈꯤꯇꯪ ꯃꯌꯥꯏ ꯑꯣꯏꯔꯞ ꯂꯪꯍꯟꯕ ꯉꯝꯕ ꯑꯝꯇꯪꯗꯤꯅꯦ꯫ ꯖꯥꯏ, ꯖꯥꯏ, ꯖꯥꯏ꯫ ꯀꯣꯅꯦ, ꯃꯕꯨꯛ ꯐꯕꯅꯤꯗ꯫ ꯌꯥꯔꯦꯕ, ꯆꯥꯛ ꯌꯥꯝ ꯂꯥꯝꯃꯦ, ꯆꯥꯛ ꯊꯤꯔꯨꯔꯁꯤ ꯂꯥꯎ꯫" "ꯉꯥꯏꯈꯣꯗ꯫ ꯑꯗꯣ ꯅꯪꯗꯤ ꯄꯩꯁꯥꯒ ꯃꯌꯥꯝ ꯃꯌꯥꯝ ꯎꯔꯝꯃꯅꯤ꯫ ꯑꯁ, ꯀꯌꯥꯝ ꯌꯥꯝꯒꯦ? ꯑꯗꯣ ꯅꯪ ꯑꯍꯥꯟꯕ ꯎꯕꯗ ꯈꯪꯗ꯭ꯔꯕ? ꯄꯥꯈꯠꯄ꯭ꯔꯣ?" "ꯀꯔꯤꯅꯣ, ꯀꯔꯤꯅꯣ? ꯀꯣꯟꯅ ꯄꯥꯈꯠꯅꯔꯣ꯫ ꯐꯤ ꯍꯥꯟꯅ ꯍꯣꯡꯗꯣꯛꯑꯣ ꯂꯥꯛꯎꯀꯣ꯫" ꯑꯅꯤꯗꯨꯅ ꯃꯅꯨꯡꯗꯨꯗ ꯖꯨꯖꯥ ꯖꯨꯖꯥ ꯁꯨꯝ ꯇꯧꯅꯕꯗꯨꯗ ꯔꯤꯇꯥꯅ ꯍꯥꯏꯔꯛꯄꯅꯤ꯫ "ꯏꯅꯝꯃ, ꯅꯆꯟꯅꯨꯄꯤꯁꯦ ꯀꯩ ꯃꯥꯟꯒꯦ? ꯑꯝꯇ ꯌꯦꯡꯉꯣꯁꯦ꯫" ꯔꯤꯇꯥꯅ ꯅꯣꯛꯂꯗꯨꯅ, "ꯍꯣ, ꯂꯥꯏꯒꯤ ꯃꯆꯥ ꯃꯥꯜꯂꯦ꯫" "ꯂꯥꯏꯒꯤ ꯃꯆꯥꯅꯨꯄꯥꯗ ꯃꯌꯨꯝ ꯄꯥꯟꯕꯩꯅꯦ꯫ ꯑꯗꯨꯅꯅꯦ ꯃꯣꯏ ꯌꯨꯝꯗꯣ ꯁ꯭ꯋꯔꯒꯗꯧꯅ ꯐꯖꯩꯗꯣ꯫" "ꯑꯁ, ꯅꯪꯕꯨ ꯁ꯭ꯋꯔꯒ ꯎꯔꯕꯣ?" "ꯎꯗ꯭ꯔꯁꯨ ꯈꯪꯉꯦ ꯏꯕꯦꯝꯃ꯫" ꯔꯤꯇꯥꯅ ꯅꯣꯛꯂꯗꯨꯅ, "ꯌꯥꯔꯦ ꯌꯥꯔꯦ, ꯃꯌꯥꯝ ꯉꯥꯏꯅꯍꯧꯔꯕꯅꯤꯀꯣ, ꯂꯥꯛꯑꯣ꯫ ꯆꯥꯛ ꯍꯥꯟꯅ ꯆꯥꯎꯔꯁꯦ꯫ ꯆꯥꯕ ꯇꯣꯛꯄꯒꯅꯦ ꯋꯥꯍꯪ ꯌꯥꯝ ꯂꯩ꯫ ꯄꯥꯎꯈꯨꯝ ꯐꯖ ꯐꯖꯅ ꯄꯤꯔꯛꯀꯗꯧꯅꯤ, ꯈꯪꯉꯦꯗꯅ?" "ꯐꯅꯤ ꯁꯅꯥ ꯏꯕꯦꯝꯃ, ꯁꯅꯥ ꯌꯥꯊꯪ ꯃꯥꯂꯦꯝꯂꯩꯗ ꯇꯥꯍꯟꯖꯔꯣꯏꯌꯦ꯫" ꯃꯌꯥꯝꯗꯣ ꯍꯔꯥꯎ ꯍꯔꯥꯎ ꯆꯥꯃꯤꯟꯅꯩ꯫ ꯑꯃꯔꯣꯝꯗ ꯑꯔꯅꯥꯕꯀꯤ ꯏꯆꯝ ꯆꯝꯊꯣꯛꯄ ꯃꯇꯧ ꯑꯗꯨꯅ ꯏꯃꯨꯡ ꯑꯗꯨꯒꯤ ꯃꯤꯑꯣꯏ ꯈꯨꯗꯤꯡꯒꯤ ꯊꯃꯣꯏꯗ ꯃꯆꯟꯕꯨ ꯃꯆꯥꯕꯨ ꯂꯥꯏꯕꯛ ꯐꯕꯤꯅꯤ ꯈꯟꯅ ꯍꯔꯥꯎꯖꯩ꯫ ꯆꯅꯨꯒꯤ ꯈꯗꯥꯡꯗ ꯃꯌꯥꯝꯗꯣ ꯅꯣꯛꯄꯗ ꯑꯋꯥꯕ ꯑꯃ ꯑꯣꯏꯔꯦ꯫ ꯅꯣꯛꯄ ꯂꯥꯡꯕ ꯍꯦꯟꯃꯟꯕꯗꯨꯗ ꯃꯦꯝꯇꯣꯟꯅ ꯆꯩꯔꯛꯏ꯫ "ꯍꯥꯏ ꯍꯥꯏ, ꯂꯥꯡꯃꯜꯂꯤ, ꯌꯥꯔꯦꯀꯣ, ꯃꯤꯅ ꯅꯣꯛꯅꯕ ꯇꯥꯔꯦ꯫" "ꯏꯁ, ꯃꯕꯣꯛ, ꯃꯋꯥ ꯂꯧꯗꯦ꯫ ꯃꯤꯒꯤ ꯋꯥꯕꯣ, ꯃꯣꯏ ꯃꯉꯥꯏꯔꯦꯅꯦ ꯌꯦꯡꯁꯤꯟꯗꯣꯏꯒ ꯅꯣꯛꯅꯗꯣꯏꯒ ꯇꯧꯏꯁꯦ꯫ ꯊꯤꯗ, ꯑꯉꯥꯎꯕꯤꯁꯤꯗꯤ꯫" ꯊꯦꯝꯕꯤꯗ ꯑꯃꯨꯛ ꯑꯣꯟꯁꯤꯜꯂꯗꯨꯅ, "ꯕꯤꯆꯥ, ꯅꯪꯕꯨ ꯀꯝꯗꯧꯔꯤꯒꯦ? ꯅꯨꯡꯉꯥꯏꯅ ꯂꯩꯕ ꯅꯠꯇ꯭ꯔꯣ?" ꯊꯣꯏꯕꯤ ꯃꯃꯥꯗ ꯅꯨꯡꯁꯤꯅ ꯌꯦꯡꯂꯗꯨꯅ, "ꯍꯣꯏ꯫" "ꯏꯃꯨꯡꯒꯤ ꯑꯍꯜ ꯂꯃꯟ ꯍꯥꯏꯕꯁꯤꯗꯤꯅꯦ, ꯌꯥꯝꯅ ꯂꯨꯕꯅꯤ꯫ ꯃꯈꯣꯏꯒꯤ ꯃꯈꯥ ꯊꯥꯅ ꯂꯩꯔꯤꯉꯩ ꯑꯐꯕ ꯂꯝꯆꯠ, ꯑꯐꯕ ꯄꯨꯟꯁꯤ ꯑꯃ ꯇꯝꯅꯕ ꯍꯣꯠꯅꯒꯗꯧꯅꯤ꯫ ꯅꯣꯡꯃꯗꯤ ꯅꯈꯣꯏꯁꯨ ꯌꯨꯝ ꯑꯃꯒꯤ ꯑꯍꯜ ꯑꯣꯏꯔꯛꯀꯅꯤ꯫ ꯃꯇꯝꯗꯨꯗ ꯅꯈꯣꯏꯅ ꯅꯆꯥ ꯅꯁꯨꯁꯤꯡꯕꯨꯅꯦ ꯑꯃꯨꯛ ꯂꯝꯖꯤꯡꯒꯗꯧꯔꯤꯕꯅꯤꯀꯣ꯫" ꯆꯅꯨ ꯊꯣꯏꯕꯤꯗ ꯃꯤꯠꯆꯤ ꯐꯠ ꯐꯠ ꯈꯠꯆꯤꯜꯂꯤ꯫ ꯃꯦꯝꯇꯣꯟꯅ, "ꯆꯅꯨ, ꯅꯪꯁꯨ ꯃꯨꯟꯅ ꯇꯥꯎ꯫ ꯅꯪꯁꯨꯅꯤ, ꯆꯞ ꯃꯥꯟꯅꯩ, ꯏꯆꯥ ꯉꯥꯛꯇꯅꯤꯗꯣ꯫" ꯆꯅꯨ ꯃꯦꯝꯇꯣꯟꯗ ꯐꯠ ꯌꯦꯡꯉꯤ, ꯌꯥꯝꯅ ꯒ꯭ꯌꯥꯟ ꯇꯥꯕꯤ ꯑꯃꯒꯨꯝ꯫ ꯃꯦꯝꯇꯣꯟꯅ ꯑꯃꯨꯛꯁꯨ ꯃꯈꯥ ꯇꯥꯔꯛꯂꯤ꯫ "ꯄꯨꯟꯁꯤ ꯂꯝꯕꯤꯁꯦ ꯌꯥꯝꯅ ꯂꯥꯏꯕꯅꯤ, ꯌꯥꯝꯅꯁꯨ ꯂꯨꯕꯅꯤ꯫ ꯈꯨꯕꯥꯛ ꯈꯨꯅꯝꯅꯤ꯫ ꯉꯁꯤꯅ ꯆꯠꯈꯤꯅꯤ, ꯍꯌꯦꯡꯅ ꯑꯃꯨꯛ ꯂꯥꯛꯀꯅꯤ꯫ ꯆꯠꯈꯤꯅꯨ, ꯂꯥꯛꯀꯅꯨ ꯍꯥꯏꯕꯗꯤ ꯌꯥꯔꯣꯏ꯫ ꯃꯗꯨꯒꯨꯝꯅ ꯃꯤꯑꯣꯏꯕꯁꯨ ꯆꯞ ꯃꯥꯟꯅꯩ꯫ ꯆꯠꯈꯤꯕ ꯂꯩꯔꯝꯕꯅ ꯑꯅꯧꯕꯁꯨ ꯑꯃꯨꯛ ꯂꯥꯛꯀꯗꯧꯔꯤꯕꯅꯤ꯫ ꯇꯨꯡꯒꯤ ꯂꯝꯕꯤ ꯏꯁꯥꯅ ꯈꯖꯤꯛꯇ ꯑꯣꯏꯔꯕꯁꯨꯅꯦ, ꯁꯦꯝꯖꯅꯕ ꯍꯣꯠꯅꯗꯧꯅꯤꯀꯣ꯫" ꯊꯣꯏꯕꯤꯒꯤ ꯀꯣꯛꯇꯨꯗ ꯅꯨꯡꯁꯤꯅ ꯅꯣꯟꯊꯕꯤꯔꯗꯨꯅ, "ꯄꯨꯟꯁꯤꯒꯤ ꯈꯣꯡꯆꯠꯄꯨ ꯏꯁꯥꯅ ꯁꯦꯝꯕ ꯌꯥꯕ ꯍꯧꯅꯗꯦ꯫ ꯃꯄꯨꯒꯤ ꯑꯅꯤꯡꯕꯅꯤ꯫ ꯑꯗꯣ ꯕꯕꯤꯇ꯭ꯔꯥ, ꯏꯃꯥꯅ ꯍꯥꯏꯔꯤꯕꯗꯤꯅꯦ, ꯑꯐꯕ ꯑꯗꯨꯕꯨ ꯁꯦꯝꯃꯨ ꯍꯥꯏꯕꯅꯤ, ꯑꯇꯩ ꯀꯩꯁꯨ ꯅꯠꯇꯦ꯫ ꯑꯐꯕ ꯆꯥꯔꯗꯤꯅꯦ, ꯃꯍꯩ ꯄꯥꯟꯒꯅꯤ꯫ ꯇꯤꯟꯖꯪ ꯀꯥꯏꯖꯪꯗꯕ ꯑꯐꯕ ꯃꯔꯨ ꯂꯣꯛꯀꯅꯤ꯫ ꯏꯆꯥꯕꯨ ꯚꯥꯞ ꯇꯥꯕ꯭ꯔꯅꯦ ꯏꯃꯥꯅ ꯍꯥꯏꯔꯤꯁꯤꯕꯣ?" ꯊꯣꯏꯕꯤ ꯇꯥꯏ ꯍꯥꯏꯕꯒꯨꯝ ꯃꯉꯛ ꯅꯣꯝꯂꯤ꯫ ꯃꯦꯝꯇꯣꯟꯅ ꯅꯣꯛꯐꯦꯠ ꯇꯧꯔꯗꯨꯅ, "ꯅꯄꯨꯔꯣꯏꯕꯕꯨꯅꯦ ꯏꯁꯣꯔ ꯃꯀꯨꯝ ꯂꯥꯠꯀꯗꯧꯅꯤ꯫ ꯅꯨꯄꯤ ꯑꯣꯏꯕꯤ ꯃꯧ ꯑꯃꯒꯤ ꯑꯍꯥꯟꯕ ꯑꯐꯕ ꯂꯝꯆꯠꯀꯤ ꯍꯧꯔꯛꯐꯝꯗꯤ ꯃꯄꯨꯔꯣꯏꯕꯕꯨ ꯏꯁꯣꯔꯒꯨꯝ ꯂꯥꯠꯄ, ꯃꯥꯒꯤ ꯃꯈꯥ ꯊꯥꯅ ꯍꯤꯡꯖꯕ, ꯃꯥꯕꯨ ꯅꯤꯡꯖꯕ꯫ ꯃꯁꯤꯅ ꯑꯐꯕ ꯂꯝꯆꯠꯀꯤ ꯃꯃꯤꯅꯤ꯫" ꯔꯤꯇꯥꯅ, "ꯑꯩꯈꯣꯏ ꯕꯤꯆꯥꯗꯤ ꯒ꯭ꯌꯥꯟ ꯌꯥꯝ ꯇꯥꯔꯦꯗ, ꯍꯥꯟꯅꯒ ꯃꯥꯟꯅꯗ꯭ꯔꯝꯅꯤ꯫" "ꯒ꯭ꯌꯥꯟ ꯇꯥꯕꯒꯤ ꯄꯔꯥꯗꯣ ꯁꯣꯏꯗꯅ ꯀꯥꯎꯊꯣꯛꯈꯤꯕ ꯅꯨꯃꯤꯠꯇꯅꯦ ꯅꯅꯦꯝ ꯅꯀꯨ ꯋꯥꯟꯊꯅꯤꯀꯣ꯫" ꯇꯤꯅꯥꯅ ꯑꯃꯨꯛ ꯍꯥꯏꯔꯛꯄꯅꯤ꯫ ꯊꯣꯏꯕꯤ ꯃꯆꯦꯗ ꯄꯩꯔꯞ ꯌꯦꯡꯂꯗꯨꯅ, "ꯏꯁ, ꯍꯥꯏꯕꯤꯔꯦꯗ꯫" "ꯑꯋꯣꯏꯕꯅꯦ, ꯑꯗꯨꯅ ꯅꯨꯃꯤꯠ ꯈꯨꯗꯤꯡ ꯑꯌꯨꯛ ꯉꯟꯅ ꯄꯔꯥ ꯀꯥꯎꯗꯅꯕꯅꯦ ꯆꯤꯟꯐꯥ ꯑꯣꯏꯅ ꯊꯤꯕ ꯁꯥꯟꯅꯧ꯫" "ꯑꯗꯨꯗꯤ ꯅꯪ ꯍꯦꯛ ꯍꯣꯠꯅꯔꯣ꯫" ꯇꯤꯅꯥꯗꯨ ꯅꯣꯛꯂꯗꯨꯅ, "ꯑയ്ꯌꯥ, ꯍꯧꯖꯤꯛꯇ ꯍꯥꯏꯗ ꯉꯥꯏꯔꯤ, ꯑꯗꯨꯛ ꯊꯨꯅ ꯀꯥꯎꯕ?" ꯇꯤꯅꯥꯅ ꯂꯛꯅꯔꯛꯄꯗꯨꯗ ꯊꯣꯏꯕꯤ ꯃꯆꯦꯗ ꯁꯧꯔꯞ ꯌꯦꯡꯉꯤ꯫ ꯃꯄꯥꯟꯗꯒꯤ ꯖꯤꯇꯦꯟꯅ ꯊꯦꯡꯉꯦ ꯆꯠꯅꯕ ꯇꯧꯔꯣ ꯍꯥꯏꯗꯨꯅ ꯂꯧꯔꯛꯏ꯫ ꯃꯦꯝꯇꯣꯟꯅ, "ꯂꯣꯏꯁꯤꯜꯂꯣ, ꯂꯣꯏꯁꯤꯜꯂꯣ ꯕꯤꯆꯥ, ꯂꯝ ꯂꯥꯞꯄꯤ, ꯊꯦꯡꯈꯤꯅꯤ꯫ ꯑꯍꯥꯟꯕ ꯂꯥꯛꯄꯅꯤ, ꯊꯦꯡꯅꯍꯟꯕ ꯐꯠꯇꯦ, ꯇꯧꯍꯩꯗꯦꯀꯣ꯫" "ꯑꯁ, ꯑꯍꯤꯡ ꯂꯦꯛꯄ ꯌꯥꯔꯗꯤꯀꯣ꯫" ꯆꯅꯨꯒꯤ ꯋꯥꯗꯨꯗ ꯔꯤꯇꯥꯅ, "ꯑꯗꯨꯒꯤꯁꯨ ꯃꯇꯝ ꯂꯥꯛꯈꯤꯅꯤꯌꯦ꯫ ꯏꯅꯝꯃ, ꯆꯦꯛꯁꯤꯟꯅ ꯂꯩꯌꯨꯀꯣ, ꯊꯕꯛ ꯀꯌꯥꯝ ꯇꯧꯅꯨ꯫ ꯑꯔꯤꯕꯤꯅ ꯃꯥꯏꯅ ꯇꯧꯖꯁꯅꯤ, ꯕꯦꯕꯤ ꯋꯥꯅꯤꯕ꯫" "ꯀꯣꯆꯤꯗꯣ ꯀꯣꯠꯇ꯭ꯔꯁꯨ ꯑꯩꯅ ꯍꯦꯟꯅ ꯚꯥꯞ ꯇꯥꯖꯩꯀꯣ, ꯁꯣꯏꯅꯥꯎ꯫" ꯆꯅꯨꯗꯤ ꯈꯣꯟꯖꯦꯜꯒ ꯊꯣꯛꯈꯩ ꯀꯞꯍꯧꯔꯦ꯫ ꯆꯞ ꯃꯥꯟꯅꯩ, ꯅꯤꯉꯣꯜ ꯑꯣꯏꯕꯤꯅ ꯃꯄꯥꯝꯗ ꯍꯔꯥꯎ ꯍꯔꯥꯎ ꯂꯥꯛꯂꯝꯕ ꯑꯃꯨꯛ ꯆꯠꯈꯤꯕꯗ ꯏꯍꯪ ꯍꯪꯍꯧꯕꯅꯤ꯫ ꯑꯗꯨꯒꯤꯁꯨ ꯃꯊꯛꯇ ꯊꯣꯏꯕꯤꯗꯤ ꯃꯈꯣꯏ ꯃꯌꯥꯝꯒꯤ ꯊꯋꯥꯏ ꯑꯣꯏꯖꯕꯤꯅꯤ꯫ ꯃꯆꯥꯅ ꯆꯠꯈꯤꯕ ꯃꯥꯏꯀꯩ ꯑꯗꯨꯕꯨ ꯅꯨꯡꯁꯤꯅ ꯌꯦꯡꯍꯧꯔꯤ꯫ ꯂꯩꯃꯅ, "ꯃꯣꯏ ꯁꯝꯈ꯭ꯌꯥ, ꯉꯁꯥꯏ ꯏꯃꯧꯅ ꯆꯠꯈꯤꯕꯗꯣ ꯎꯍꯧꯕ ꯅꯠꯇ꯭ꯔꯣ?" "ꯑꯗꯨ ꯀꯩꯗꯧꯔꯕ?" "ꯃꯥꯂꯦꯝꯁꯤꯗꯕꯨ ꯑꯩꯒꯤ ꯃꯧꯒꯨꯝ ꯐꯖꯕ ꯀꯅꯥꯕꯨ ꯂꯩꯔꯝꯒꯗꯒꯦ? ꯃꯣꯏꯔꯥꯡ ꯊꯣꯏꯕꯤꯕꯨ ꯉꯝꯖꯕꯤ ꯁꯤꯅꯥꯏ ꯊꯣꯏꯕꯤꯅꯤ꯫ ꯄꯦꯟꯖꯔꯦ ꯊꯃꯣꯏꯁꯦ, ꯑꯁꯨꯛ ꯐꯕ ꯏꯃꯧ ꯑꯃ ꯐꯪꯖꯕ꯫ ꯁꯛꯇ ꯆꯨꯗ, ꯊꯕꯛꯇ, ꯊꯧꯒꯜꯂꯣꯟ ꯕꯦꯕꯥꯔꯗ꯫ ꯑꯩꯒꯤ ꯏꯆꯥꯁꯦ ꯈꯔ ꯁꯥꯊꯤꯖꯔꯁꯨ ꯇꯧꯊꯣꯔꯛꯄ ꯈꯨꯗꯤꯡ ꯃꯒꯨꯟ ꯍꯦꯛꯇ ꯂꯩꯗ꯫" ꯕꯤꯖꯣꯏꯗꯨ ꯅꯣꯛꯃꯤ ꯅꯣꯛꯃꯤ ꯃꯥꯒꯤ ꯅꯨꯄꯤꯒꯤ ꯄꯥꯎꯈꯨꯝ ꯄꯤꯔꯛꯂꯤ꯫ "ꯑꯗꯨꯕꯨꯗꯤ ꯕꯤꯖꯣꯏ ꯑꯣꯏꯅ ꯄꯣꯛꯄ ꯃꯆꯥꯅꯤꯗꯅ꯫" "ꯏꯁ, ꯀꯩ ꯋꯥꯇꯥꯅꯦꯒꯦ ꯑꯗꯨꯗꯤ? ꯃꯃꯥ ꯑꯩꯅ ꯄꯣꯛꯄ, ꯈꯪꯉꯕꯣ? ꯊꯥꯕꯝ ꯇꯔꯥ ꯅꯥꯎ ꯄꯨꯔꯤꯁꯦ ꯐꯥꯒꯤꯒꯨꯝ ꯈꯟꯕꯤꯔꯛꯀꯅꯨꯀꯣ꯫" "ꯏꯃꯥꯁꯦ, ꯍꯩ ꯃꯍꯤ, ꯄꯥꯕꯨꯡꯒꯤꯁꯨ꯫" ꯑꯦꯂꯤꯅꯥꯗ ꯍꯩ ꯃꯍꯤ ꯒ꯭ꯂꯥꯁ ꯑꯅꯤ ꯇꯦꯕꯜ ꯃꯊꯛꯇꯨꯗ ꯊꯝꯃꯤ꯫ ꯂꯩꯃ ꯑꯦꯂꯤꯅꯥꯗ ꯍꯥꯏꯔꯞ ꯌꯦꯡꯂꯗꯨꯅ, "ꯊꯝꯃꯣ, ꯊꯝꯃꯣ꯫" ꯅꯣꯜꯂꯨꯛꯄ ꯃꯇꯧꯒ ꯂꯣꯏꯅꯅ ꯑꯦꯂꯤꯅꯥꯗꯣ ꯇꯞꯅ ꯊꯣꯔꯛꯏ꯫ ꯃꯥꯒꯤ ꯔꯨꯝ ꯌꯧꯕꯒ ꯃꯈꯨꯠ ꯑꯅꯤ ꯈꯨꯗꯣꯝ ꯆꯦꯠꯅ ꯇꯥꯁꯤꯟꯅꯩ꯫ ꯂꯩꯃꯒ ꯕꯤꯖꯣꯏꯒꯅ ꯁꯥꯟꯅꯕ ꯋꯥꯔꯤ ꯄꯨꯝꯕꯗꯨ ꯃꯥ ꯇꯥꯏ꯫ ꯇꯥꯕ ꯉꯝꯂꯛꯇ꯭ꯔꯗꯨꯅ ꯍꯩ ꯃꯍꯤꯗꯨ ꯊꯑꯣꯏꯅ ꯄꯤꯔꯨꯕꯅꯤ, ꯋꯥꯔꯤꯗꯨ ꯂꯦꯞꯈꯤꯅꯕ ꯍꯥꯏꯗꯨꯅ꯫ ꯅꯨꯃꯤꯗꯥꯡ ꯋꯥꯏꯔꯝ ꯑꯣꯏꯔꯦ ꯌꯨꯝ ꯌꯧꯔꯛꯄꯗ꯫ ꯊꯣꯏꯕꯤꯗꯤ ꯃꯁꯥꯗꯣ ꯇꯞ ꯇꯥꯔꯦ, ꯄꯣꯊꯥꯅꯤꯡꯂꯦ꯫ ꯌꯧꯔꯛꯄꯒ ꯒꯝ ꯒꯝ ꯍꯥꯟꯅ ꯆꯪꯈ꯭ꯔꯦ꯫ ꯁ꯭ꯇꯦꯌꯔ ꯑꯃꯅꯤ ꯀꯥꯈꯠꯄꯒ ꯇꯨꯡꯗꯒꯤ ꯈꯪꯆꯤꯡ ꯆꯤꯡꯊꯔꯛꯏ꯫ ꯊꯣꯏꯕꯤ ꯏꯈꯪ ꯈꯪꯅ ꯂꯣꯡꯅ ꯍꯥꯏꯊꯔꯛꯏ꯫ ꯑꯦꯂꯤꯅꯥ ꯌꯥꯝ ꯐꯤꯡꯅ ꯃꯥꯒꯤ ꯔꯨꯝꯗ ꯆꯦꯟꯁꯤꯟꯈꯤꯒꯦ ꯍꯥꯏꯗꯨꯅ ꯍꯥꯟꯅ ꯊꯧꯔꯥꯡ ꯇꯧꯗꯨꯅ ꯂꯩꯔꯝꯕꯅꯤ꯫ ꯀꯥ ꯍꯦꯟꯅ ꯀꯟꯅ ꯁꯣꯛꯄꯗꯤ ꯑꯣꯏꯍꯧꯗ꯭ꯔꯤ, ꯃꯈꯨꯠ ꯑꯅꯤꯅ ꯉꯥꯛꯍꯧꯕꯅ ꯐ꯭ꯂꯣꯔꯗꯨꯗ ꯀꯟꯅ ꯌꯩꯁꯤꯟꯕꯗꯤ ꯑꯣꯏꯍꯧꯗ꯭ꯔꯤ꯫ ꯑꯔꯅꯥꯞꯇꯣ ꯐꯤꯡꯅ ꯆꯦꯟꯁꯤꯜꯂꯛꯏ꯫ "ꯀꯩꯗꯧꯔꯦ? ꯍꯥ? ꯀꯩꯗꯧꯔꯤꯅꯣ?" ꯊꯣꯏꯕꯤꯗꯨ ꯄꯥꯈꯠꯅ, "ꯈꯪꯗꯦ, ꯚꯨꯠꯂ ꯀꯩꯅꯣ ꯇꯨꯡꯗꯩ ꯆꯤꯡꯊꯔꯛꯏ, ꯀꯅꯥꯝꯁꯨ ꯂꯩꯔꯝꯗꯦ꯫" ꯑꯔꯅꯥꯞꯇꯨ ꯅꯥꯛ ꯑꯣꯏꯗ ꯐꯠ ꯐꯠ ꯌꯦꯡꯂꯦ꯫ "ꯁꯣꯛꯄ꯭ꯔꯣ? ꯀꯥꯏ ꯁꯣꯛꯀꯦ?" ꯊꯣꯏꯕꯤ ꯑꯔꯅꯥꯞꯇ ꯑꯣꯏꯅ ꯇꯥꯏꯅꯔꯛꯏ, ꯃꯈꯨꯠ ꯃꯆꯥꯗꯣ ꯁꯦꯠ ꯁꯦꯠ ꯊꯥꯗꯨꯅ꯫ "ꯁꯤ ꯅꯪ ꯅꯠꯇ꯭ꯔꯣ? ꯃꯄꯥꯟꯗ ꯀꯩꯗꯧꯔꯨꯒꯦ? ꯐꯠ ꯆꯪꯉꯛꯄ ꯌꯥꯗ꯭ꯔꯕ? ꯅꯠꯇꯦ, ꯑꯩ ꯆꯪꯈꯤꯕ ꯅꯪ ꯎꯍꯧꯕ ꯅꯠꯇ꯭ꯔꯕ? ꯍꯥ? ꯀꯅꯥ ꯌꯦꯡ ꯂꯩꯔꯨꯒꯦꯕ? ꯀꯩꯗꯧꯔꯨꯒꯦ? ꯕꯦꯠ ꯍꯥꯏꯁꯤꯅꯤ꯫ ꯒꯥꯔꯤ ꯈꯥꯝꯕꯕꯨ ꯑꯗꯨꯛ ꯌꯥꯝ ꯀꯨꯏꯕ꯭ꯔꯣ? ꯑꯩꯅ ꯍꯥꯜꯂꯤꯁꯦ ꯅꯪ ꯅꯠꯇ꯭ꯔꯣ? ꯂꯣꯏꯅ ꯇꯠꯂꯦꯕꯁꯦ, ꯀꯥꯏꯔꯦ꯫ ꯅꯨꯡꯉꯥꯏꯔꯝꯃꯅꯤꯅꯦ ꯅꯪꯗꯤ꯫ ꯌꯥꯝ ꯐꯠꯇꯕ ꯕꯦꯠꯅꯤ꯫ ꯅꯌꯨꯝꯅꯦꯅ ꯚꯨꯠ ꯍꯣ ꯂꯥꯏ ꯍꯣ ꯍꯤꯡꯆꯥꯕꯤ ꯍꯣ ꯁꯥꯔꯣꯏ ꯉꯥꯛꯇ ꯍꯦꯛ ꯂꯩꯔꯗꯅ꯫ ꯂꯝꯇꯥ ꯊꯥꯔꯨꯕꯩꯔꯥ ꯀꯩꯅꯣ ꯏꯃꯨꯡꯗꯁꯨ ꯇꯝꯅꯩꯅꯦ꯫" ꯁꯣꯔ ꯍꯣꯟꯗꯈꯩ ꯕ꯭ꯔꯦꯡ ꯕ꯭ꯔꯦꯡ ꯍꯦꯛꯇ ꯀꯥꯝꯊꯔꯛꯏ꯫ ꯃꯇꯧ ꯑꯗꯨ ꯅꯨꯡꯁꯤꯕꯅ ꯉꯥꯎꯔꯦ꯫ ꯅꯨꯄꯥꯗꯨꯗꯤ ꯑꯣꯏꯅꯕꯒꯨꯝ ꯏꯁꯧ ꯂꯥꯡꯂꯤꯅꯤ ꯍꯥꯏꯅ ꯇꯧꯔꯤꯕꯗꯨ ꯑꯃꯨꯛꯁꯨ ꯃꯆꯤꯟ ꯃꯆꯥꯗꯣ ꯂꯦꯡꯒꯦ ꯇꯧꯔꯛꯄꯒ ꯑꯔꯅꯥꯞ ꯃꯃꯥꯏ ꯐꯠ ꯑꯣꯟꯊꯔꯛꯇꯨꯅ ꯈꯖꯥꯏꯗꯨꯗ ꯇꯞꯅ ꯁꯤꯛꯂꯛꯏ꯫ ꯊꯣꯏꯕꯤꯗꯨ ꯆꯞ ꯂꯦꯞꯈ꯭ꯔꯦ, ꯃꯃꯤꯠ ꯂꯥꯎꯊꯣꯛꯇꯨꯅ ꯌꯦꯡꯂꯛꯏ꯫ ꯃꯑꯣꯡ ꯍꯥꯗꯅ ꯇꯞꯅ ꯍꯥꯏꯔꯛꯏ, "ꯁꯣꯔ ꯍꯣꯟꯅꯕ ꯇꯟꯖꯥ ꯄꯤꯕꯤꯌꯨꯅꯦ, ꯃꯤ ꯃꯆꯥ ꯅꯪꯕꯣ꯫" ꯅꯨꯡꯁꯤꯔꯤꯗꯤ ꯄꯨꯝꯅ ꯌꯣꯠꯂꯁꯨ ꯄꯦꯜꯂꯔꯣꯏ꯫" ꯐꯩꯅ ꯐꯠꯄꯝ ꯈꯜꯂꯤ, ꯊꯣꯏꯕꯤ ꯍꯣꯏ ꯃꯥꯏ ꯍꯥꯏꯔꯛꯇꯦ꯫ ꯅꯨꯄꯥꯗꯨꯗ ꯌꯦꯡꯕꯁꯨ ꯂꯦꯞꯇꯦ꯫ ꯑꯔꯅꯥꯞꯇꯨ ꯅꯣꯛꯃꯤ ꯅꯣꯛꯃꯤ, "ꯑꯗꯨꯃꯥꯏꯅ ꯌꯦꯡꯉꯛꯀꯅꯨꯀꯣ, ꯏꯔꯥꯡ ꯌꯥꯝ ꯇꯧꯁꯤꯜꯂꯛꯀꯅꯨ, ꯀꯞꯆꯅꯤ ꯍꯧꯖꯤꯛ꯫" ꯅꯨꯄꯥꯗꯨꯗ ꯌꯦꯡꯂꯝꯕ ꯃꯤꯠꯌꯦꯡꯗꯨ ꯐꯠ ꯊꯩꯗꯣꯛꯈꯤ꯫ ꯑꯔꯅꯥꯞ ꯅꯣꯛꯅꯤꯡꯕ ꯑꯗꯨ ꯈꯪꯖꯤꯟꯗꯨꯅ ꯃꯈꯣꯏꯒꯤ ꯔꯨꯝ ꯇꯝꯅ ꯊꯣꯏꯕꯤꯕꯨ ꯄꯝꯗꯨꯅ ꯀꯥꯈꯠꯈ꯭ꯔꯦ꯫